ꯃꯇꯝ ꯁꯥꯡꯅ ꯃꯅꯤꯄꯨꯔꯗ ꯊꯣꯛꯂꯤꯕ ꯏꯔꯥꯡ ꯑꯁꯤꯒꯤ ꯃꯔꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯋꯥꯐꯝ ꯑꯃꯠꯇꯅ ꯍꯥꯏꯗꯅ ꯂꯩꯔꯛꯈꯤꯕ ꯉꯁꯤ ꯔꯥꯖ꯭ꯌ ꯁꯚꯥꯒꯤ ꯄꯥꯔꯂꯤꯌꯥꯃꯦꯟꯠ ꯃꯤꯐꯝꯗ ꯄ꯭ꯔꯁꯤꯗꯦꯟꯠꯀꯤ ꯁ꯭ꯄꯤꯆꯀꯤ ꯋꯥꯔꯣꯜ, ꯃꯣꯁꯟ ꯑꯣꯐ ꯊꯦꯡꯛꯁꯀꯤ ꯋꯥꯔꯣꯜꯗ ꯄ꯭ꯔꯥꯏꯝ ꯃꯤꯅꯤꯁꯇꯔꯅ ꯃꯅꯤꯄꯨꯔꯒꯤ ꯃꯔꯝꯗ ꯃꯤꯅꯤꯠ 6 ꯁꯥꯡꯕ ꯋꯥꯐꯝ ꯊꯝꯈ꯭ꯔꯦ꯫ ꯉꯁꯤ PM ꯃꯣꯗꯤꯅ ꯐꯣꯡꯗꯣꯛꯈꯤꯕꯗ, ꯃꯅꯤꯄꯨꯔꯒꯤ ꯏꯔꯥꯡ ꯑꯁꯤ ꯑꯔꯥꯏꯕ ꯅꯠꯇꯦ, ꯃꯅꯤꯄꯨꯔꯒꯤ ꯄꯨꯋꯥꯔꯤ ꯈꯪꯗꯕ ꯌꯥꯗꯕ ꯑꯃ ꯂꯩ꯫ ꯏꯔꯥꯡ ꯑꯁꯤ ꯍꯧꯔꯛꯄꯗꯒꯤ ꯉꯁꯤ ꯐꯥꯎꯕ FIR 11,000 ꯂꯧꯈꯠꯈ꯭ꯔꯦ꯫ ꯏꯔꯥꯡ ꯑꯁꯤꯒ ꯃꯔꯤ ꯂꯩꯅꯅ ꯃꯤꯑꯣꯏ 500 ꯐꯥꯒꯠꯈ꯭ꯔꯦ꯫ ꯁꯦꯟꯇꯔ ꯑꯃꯗꯤ ꯃꯅꯤꯄꯨꯔ ꯂꯩꯉꯥꯛ ꯑꯅꯤꯅ ꯍꯣꯠꯅꯗꯨꯅ ꯏꯔꯥꯡ ꯑꯁꯤ ꯋꯥꯔꯣꯏꯁꯤꯟ ꯄꯨꯔꯛꯅꯕ ꯀꯟꯅ ꯍꯣꯠꯅꯔꯤ꯫ ꯂꯩꯉꯥꯛꯅ ꯂꯧꯈꯠꯂꯛꯂꯤꯕ ꯊꯧꯔꯥꯡꯁꯤꯡ ꯌꯦꯡꯂꯨꯔꯕꯗꯤ ꯃꯅꯤꯄꯨꯔꯗ ꯍꯧꯖꯤꯛ ꯁꯥꯟꯇꯤ ꯇꯞꯅ ꯍꯟꯖꯤꯜꯂꯛꯂꯤ ꯍꯥꯏꯕ ꯌꯥꯏ꯫ ꯏꯔꯥꯡ ꯑꯁꯤ ꯍꯧꯔꯛꯄꯗ ꯌꯨꯅꯤꯌꯟ ꯍꯣꯝ ꯃꯤꯅꯤꯁꯇꯔ ꯃꯅꯤꯄꯨꯔꯗ ꯆꯌꯣꯜ ꯑꯃ ꯂꯩꯗꯨꯅ ꯀꯨꯞꯅ ꯌꯦꯡꯗꯨꯅ ꯁꯥꯟꯇꯤ ꯀꯔꯝꯅ ꯍꯟꯖꯤꯜꯍꯟꯅꯕ ꯍꯣꯠꯅꯗꯨꯅ ꯂꯥꯛꯂꯤ꯫ ꯍꯧꯖꯤꯛ ꯁ꯭ꯇꯦꯠ ꯑꯁꯤꯗ ꯃꯤꯅꯤꯁꯇꯔ ꯆꯠꯇ꯭ꯔꯕꯁꯨ ꯃꯤꯅꯤꯁꯇ꯭ꯔꯤꯒꯤ ꯑꯣꯐꯤꯁꯤꯌꯦꯜꯁꯤꯡ ꯇꯣꯏꯅ ꯊꯥꯗꯨꯅ ꯏꯔꯥꯡ ꯑꯁꯤꯒꯤ ꯃꯔꯤꯛ ꯆꯨꯝꯕ ꯔꯤꯄꯣꯔꯠ ꯂꯧꯔꯤꯕꯅꯤ ꯍꯥꯏꯈꯤ꯫ ꯄ꯭ꯔꯥꯏꯝ ꯃꯤꯅꯤꯁꯇꯔꯅ ꯃꯈꯥ ꯇꯥꯔꯗꯨꯅ ꯃꯅꯤꯄꯨꯔꯒꯤ ꯏꯔꯥꯡ ꯑꯁꯤꯗ ꯀꯅꯥꯒꯨꯝꯕ ꯈꯔꯅ ꯃꯩꯗ ꯊꯥꯎ ꯍꯩꯕꯒꯤ ꯊꯕꯛ ꯇꯧꯔꯤ꯫ ꯃꯗꯨ ꯅꯣꯡꯃ ꯁꯣꯏꯗꯅ ꯃꯅꯤꯄꯨꯔꯒꯤ ꯃꯤꯌꯥꯝꯅ ꯃꯈꯣꯏꯗ ꯑꯣꯟꯁꯤꯜꯂꯛꯀꯅꯤ, ꯇꯥꯊꯤꯔꯛꯀꯅꯤ꯫ ꯀꯣꯡꯒ꯭ꯔꯦꯁ ꯄꯥꯔꯇꯤꯅ ꯅꯤꯡꯁꯤꯡꯒꯗꯕꯗꯤ ꯄꯤꯛꯈ꯭ꯔꯕ ꯁ꯭ꯇꯦꯠ ꯃꯅꯤꯄꯨꯔꯗ PR 10ꯔꯛ ꯊꯝꯈ꯭ꯔꯦ꯫ ꯃꯇꯝ ꯑꯗꯨ ꯀꯣꯡꯒ꯭ꯔꯦꯁꯅ ꯂꯩꯉꯥꯛ ꯄꯥꯏꯔꯤꯉꯩꯗꯒꯤꯅꯤ꯫ BJPꯅ ꯂꯩꯉꯥꯛ ꯄꯥꯏꯔꯛꯄ ꯃꯇꯝꯗ ꯊꯣꯛꯈꯤꯗ꯭ꯔꯤ꯫ 1993ꯗ ꯏꯔꯥꯡ ꯑꯃ ꯊꯣꯛꯈꯤ, ꯆꯍꯤ 5 ꯁꯥꯡꯅ ꯂꯣꯏꯁꯤꯟꯕ ꯉꯝꯈꯤꯗꯦ꯫ ꯃꯔꯝ ꯑꯗꯨꯅ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯃꯨꯟꯅ ꯈꯪꯕ ꯑꯃ ꯆꯪꯏ, ꯂꯣꯏꯅꯅ ꯍꯩꯅ ꯋꯥꯔꯣꯏꯁꯤꯟ ꯑꯃ ꯄꯨꯔꯛꯄ ꯃꯊꯧ ꯇꯥꯏ ꯍꯥꯏꯅ ꯃꯣꯗꯤꯅ ꯃꯈꯥ ꯇꯥꯈꯤ꯫ मणिपुर में लगातार हिंसा की घटनाएं कम होती जा रही है। इसका मतलब शांति का आशा रखना, शांति पे भरोसा करना संभव हो रहा है। आदरणीय सभापति, केंद्र और राज्य सरकार सभी से बातचीत करके शांति के लिए, सौहार्द रास्ता खोलने के लिए लगातार प्रयास कर रही है। छोटे छोटे इकाइयों को जोड़ करके इन ताने बाने को गूंथना एक बहुत बड़ा काम है और शांतिपूर्ण तरीके से हो रहा है। बीते समय में पहले की सरकारों में ऐसा नहीं हुआ है। आदरणीय सभापति जी, इस समय मणिपुर में बाढ़ का भी संकट चल रहा है और केंद्र सरकार राज्य सरकार के साथ मिलकर के पूरा सहयोग कर रही है। हम सभी को राजनीति से ऊपर उठकर वहां की स्थिति को सामान्य बनाने में सहयोग करना चाहिए। ये हम सबका कर्तव्य है। जो भी तत्व मणिपुर की आग में घी डालने की कोशिश कर रहे हैं। मैं उनसे आगाह करता हूं कि ये हरकतें बंद करें। एक समय आएगा, मणिपुर ही उनको रिजेक्ट करने वाला है, ऐसे लोगों को।